ꯑꯍꯥꯟꯕꯃꯛꯇꯗ ꯋꯥꯔꯤ ꯆꯐꯨ ꯆꯦꯅꯦꯜꯒꯤ ꯃꯥꯏꯀꯩꯗꯒꯤ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡ ꯊꯋꯥꯏ ꯃꯤꯔꯦꯜ꯫ ꯋꯥꯔꯤ ꯑꯁꯤꯕꯨ ꯏꯕꯤꯔꯛꯄꯤ ꯕꯁꯟꯇꯤ ꯀꯥꯡꯖꯝ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯃꯤꯑꯣꯏ ꯑꯃꯠꯇꯒ ꯃꯔꯤ ꯂꯩꯅꯅ ꯏꯖꯕ ꯅꯠꯆꯗꯦ꯫ ꯄꯨꯝꯅꯃꯛ ꯑꯏꯕꯤꯒꯤ ꯋꯥꯈꯜ ꯁꯥꯒꯠꯆꯔꯒ ꯏꯖꯕꯅꯤ꯫ ꯃꯁꯤꯗ ꯀꯔꯤꯒꯨꯝꯕ ꯊꯧꯗꯣꯛ ꯃꯥꯟꯅꯕ ꯊꯣꯛꯂꯕꯗꯤ ꯀꯣꯏꯟꯁꯤꯗꯦꯟꯁꯅꯤ ꯈꯟꯗꯣꯛꯄꯤꯗꯨꯅ ꯋꯥꯔꯤ ꯑꯁꯤꯕꯨ ꯃꯄꯨꯡ ꯐꯥꯅ ꯇꯥꯕꯤꯌꯨ꯫ ꯍꯧꯖꯤꯛ ꯂꯧꯕꯤꯔꯁꯤ ꯕꯁꯟꯇꯤ ꯀꯥꯡꯖꯝꯒꯤ ꯃꯌꯦꯛꯇ ꯊꯋꯥꯏ ꯃꯤꯔꯦꯜ ꯑꯍꯨꯝꯁꯨꯕ ꯇꯥꯡꯀꯛ꯫ ꯃꯥꯏꯕꯗꯨꯅ ꯍꯥꯏꯔꯛꯏ, "ꯐꯔꯦ, ꯐꯔꯦ꯫ ꯑꯗꯨꯗꯤ ꯅꯪ ꯉꯥꯏꯍꯥꯛꯇ ꯇꯨꯃꯤꯟꯅ ꯂꯩꯌꯨꯀꯣ꯫ ꯅꯪꯒꯤ ꯈꯨꯗꯥꯡꯒꯤ ꯃꯤꯍꯨꯟꯁꯦ ꯑꯩ ꯌꯦꯡꯒꯦ꯫" ꯑꯗꯨꯒꯤ ꯃꯇꯨꯡ ꯃꯥꯏꯕ ꯑꯗꯨꯁꯨ ꯅꯨꯃꯤꯠ ꯑꯗꯨꯒꯤ ꯑꯣꯏꯅꯗꯤ ꯂꯥꯏꯔꯣꯜ ꯈꯔ ꯁꯣꯟꯗꯨꯅ ꯅꯤꯡꯊꯦꯝꯕꯨ ꯄꯣꯊꯥꯍꯜꯂꯝꯃꯤ꯫ ꯅꯤꯡꯊꯦꯝ ꯇꯨꯝꯈ꯭ꯔꯕ ꯃꯇꯨꯡꯗ ꯃꯥꯏꯕ ꯑꯗꯨꯅ ꯆꯥꯎꯊꯣꯏ ꯑꯃꯗꯤ ꯊꯥꯕꯂꯩ ꯑꯅꯤꯗ ꯋꯥꯍꯪ ꯀꯌꯥ ꯍꯪꯂꯝꯃꯤ꯫ ꯑꯁꯨꯝꯅ ꯋꯥꯔꯤ ꯁꯥꯟꯅꯔꯕ ꯃꯇꯨꯡꯗ ꯃꯥꯏꯕ ꯑꯗꯨꯁꯨ ꯈꯪꯂꯦ, ꯂꯩꯁꯅꯥ ꯅꯤꯡꯊꯦꯝꯒꯤ ꯂꯣꯏꯅꯕꯤꯅꯤ ꯍꯥꯏꯕ, ꯑꯗꯨꯒ ꯃꯃꯥ ꯃꯆꯥ ꯍꯥꯏꯔꯤꯕꯅꯤꯅ ꯁꯣꯏꯗꯅ ꯂꯩꯁꯅꯥꯗꯣ ꯃꯆꯥ ꯑꯃꯒ ꯂꯩꯔꯝꯒꯅꯤ ꯍꯥꯏꯅ ꯊꯥꯕꯂꯩ ꯑꯃꯗꯤ ꯆꯥꯎꯊꯣꯏ ꯑꯅꯤꯗꯣ ꯃꯈꯣꯏꯒꯤ ꯃꯁꯨꯗꯣ ꯑꯁꯦꯡꯕꯒꯤ ꯎꯕꯗꯤ ꯅꯠꯇ꯭ꯔꯤꯕꯅꯤꯅ ꯋꯥꯔꯤꯗꯨꯗ ꯑꯉꯥꯡ ꯂꯩꯔꯦ ꯍꯥꯏꯅ ꯃꯥꯏꯕ ꯑꯗꯨꯒꯤ ꯃꯐꯝꯗ ꯇꯝꯈꯤ꯫ ꯑꯗꯨꯅ ꯃꯥꯏꯕ ꯑꯗꯨꯅꯁꯨ ꯂꯩꯁꯅꯥ ꯃꯆꯥ ꯂꯩꯔꯦ ꯍꯥꯏꯅ ꯑꯗꯨꯝ ꯈꯟꯈꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯍꯧꯈꯤꯕ ꯅꯨꯃꯤꯠ ꯈꯔꯅꯤ ꯑꯗꯨꯗ ꯂꯩꯁꯅꯥꯁꯨ ꯕꯤꯍꯥꯔꯤꯅ ꯃꯈꯣꯏꯒꯤ ꯅꯥꯀꯟꯗ ꯂꯩꯔꯤꯕ ꯁꯤꯡꯒꯩ ꯊꯝꯐꯝ ꯀꯥꯗꯣ ꯅꯤꯡꯊꯤꯅ ꯁꯦꯡꯗꯣꯛꯑꯒ ꯊꯝꯕꯤꯔꯦ꯫ ꯕꯤꯍꯥꯔꯤꯒꯤ ꯏꯃꯨꯡ ꯑꯗꯨꯗꯤ ꯄꯩꯁꯥ ꯄꯥꯏꯕ ꯏꯃꯨꯡꯅꯤꯅ ꯂꯩꯁꯅꯥꯒꯤ ꯃꯃꯥ ꯃꯆꯥꯗꯣ ꯂꯩꯍꯟꯅꯤꯡꯗꯦ꯫ ꯑꯗꯨꯕꯨ ꯊꯝꯒꯅꯤ ꯍꯥꯏꯗꯨꯅ ꯄꯨꯔꯛꯂꯕꯅꯤꯅ ꯀꯔꯝꯅ ꯆꯠꯂꯣ ꯍꯥꯏꯅ ꯇꯥꯟꯒꯅꯤ? ꯃꯗꯨꯒꯤ ꯅꯣꯡꯉꯥꯜꯂꯛꯄꯗ ꯕꯤꯍꯥꯔꯤꯅ ꯌꯥꯏꯕꯨ ꯁ꯭ꯀꯨꯜꯗ ꯃꯤꯡ ꯆꯜꯂꯨꯅꯕꯒꯤ ꯊꯣꯔꯛꯏ꯫ ꯂꯩꯁꯅꯥꯁꯨ ꯃꯆꯥꯒꯤ ꯃꯤꯡ ꯆꯟꯅꯕ ꯆꯠꯅꯕꯒꯤ ꯂꯣꯏꯁꯤꯜꯂꯛꯏ꯫ ꯃꯇꯝ ꯑꯗꯨꯗ ꯕꯤꯍꯥꯔꯤꯒꯤ ꯂꯣꯏꯅꯕꯤ ꯕꯤꯅꯥꯗꯣ ꯁꯠ ꯊꯣꯔꯛꯂꯒ ꯍꯥꯏꯔꯛꯏ, "ꯀꯔꯤꯅꯣ, ꯃꯤꯡ ꯆꯟꯕꯁꯤꯕꯨ ꯃꯣꯏ ꯕꯕꯥꯁꯨ ꯌꯥꯎꯅ ꯆꯠꯇꯧꯔꯤꯕ꯭ꯔꯣ?" ꯕꯤꯍꯥꯔꯤꯗꯤ ꯏꯆꯝ ꯆꯝꯅ ꯈꯨꯝꯂꯛꯏ, "ꯍꯣꯏꯅꯦ ꯃꯃꯥ, ꯅꯪꯕꯨ ꯃꯈꯣꯏꯗꯤ ꯉꯔꯥꯡꯇ ꯂꯥꯛꯄꯅꯤ, ꯑꯗꯨꯅ ꯀꯔꯤꯝꯇ ꯈꯪꯂꯝꯂꯣꯏꯅꯦ꯫ ꯑꯩꯒ ꯆꯠꯂꯨꯗ꯭ꯔꯗꯤ ꯌꯥꯔꯔꯣꯏ꯫" ꯕꯤꯍꯥꯔꯤꯒꯤ ꯂꯣꯏꯅꯕꯤ ꯕꯤꯅꯥꯗꯣ ꯂꯩꯁꯅꯥꯗ ꯈꯔ ꯄꯩꯔꯞꯅ ꯌꯦꯡꯂꯝꯂꯒ ꯑꯃꯨꯛ ꯆꯪꯈ꯭ꯔꯦ꯫ ꯂꯩꯁꯅꯥꯁꯨ ꯄꯤꯛꯂꯤꯕ ꯑꯉꯥꯡꯗꯤ ꯅꯠꯇꯕꯅꯤꯅ ꯕꯤꯅꯥꯒꯤ ꯃꯤꯠꯌꯦꯡꯗꯨ ꯚꯥꯞ ꯇꯥꯏ꯫ ꯑꯗꯨꯅ ꯇꯞꯅ ꯍꯥꯏꯔꯛꯏ, "ꯈꯨꯔꯥ, ꯌꯥꯔꯅꯤꯌꯦ, ꯑꯩ ꯏꯇꯣꯝꯇ ꯆꯠꯂꯨꯔꯒꯦ꯫ ꯃꯐꯝꯗꯣ ꯍꯥꯏꯐꯦꯠꯇꯪ ꯇꯥꯛꯄꯤꯌꯨ, ꯅꯆꯥ ꯑꯣꯏꯅ ꯆꯠꯆꯔꯨꯔꯒꯦ꯫" ꯕꯤꯍꯥꯔꯤꯁꯨ ꯃꯥꯒꯤ ꯅꯨꯄꯤꯒꯤ ꯃꯑꯣꯡꯗꯨꯗ ꯂꯩꯁꯅꯥꯅ ꯑꯗꯨꯝꯅ ꯍꯥꯏꯔꯛꯂꯤꯕꯅꯤ ꯍꯥꯏꯕ ꯈꯪꯏ꯫ ꯑꯗꯨꯅ ꯃꯥꯒꯤ ꯅꯨꯄꯤꯗ ꯁꯥꯎꯅꯤꯡꯕꯣꯏ ꯀꯩꯕꯣꯏ ꯇꯧꯔꯒ ꯁꯠ ꯈꯨꯝꯂꯛꯏ, "ꯍꯣꯏ, ꯍꯣꯏ꯫ ꯈꯨꯔꯥ ꯃꯐꯝꯗꯣ ꯐꯖꯅ ꯇꯥꯛꯂꯒꯦ꯫ ꯅꯃꯥ ꯅꯆꯥ ꯑꯣꯏꯅ ꯆꯠꯂꯨꯔꯣ꯫" ꯑꯁꯨꯝꯅ ꯂꯩꯁꯅꯥꯗꯣ ꯕꯤꯍꯥꯔꯤꯅ ꯇꯥꯛꯂꯤꯕ ꯁ꯭ꯀꯨꯜ ꯑꯗꯨꯗ ꯃꯆꯥꯕꯨ ꯄꯨꯗꯨꯅ ꯆꯠꯈ꯭ꯔꯦ꯫ ꯑꯗꯨꯒ ꯕꯤꯍꯥꯔꯤꯗꯣ ꯑꯃꯨꯛ ꯏꯃꯨꯡꯗ ꯆꯪꯁꯤꯟꯗꯨꯅ ꯃꯥꯒꯤ ꯅꯨꯄꯤꯕꯨ ꯆꯩꯔꯝꯃꯤ꯫ ꯅꯥꯀꯜ ꯑꯃꯗꯅ, "ꯑꯊꯤꯕ ꯍꯥꯏꯕꯁꯤꯗꯤ ꯆꯟꯅꯐꯝ ꯂꯩꯇꯦ, ꯑꯇꯣꯟꯕ ꯃꯤꯒꯤ ꯃꯤꯆꯪ ꯂꯩꯇꯦ" ꯍꯥꯏꯕꯗꯣ ꯂꯩꯁꯅꯥꯗ ꯇꯧꯔꯦ꯫ ꯁ꯭ꯀꯨꯜ ꯌꯧꯔꯕꯗ ꯂꯩꯁꯅꯥꯁꯨ ꯃꯆꯥꯕꯨ ꯃꯤꯅ ꯎꯈꯤꯅꯤ ꯈꯟꯗꯨꯅ ꯃꯥꯅ ꯏꯜꯂꯤꯕ ꯐꯤ ꯑꯗꯨꯅ ꯈꯨꯝꯖꯤꯟꯅꯕ ꯍꯣꯠꯅꯖꯩ꯫ ꯑꯗꯨꯕꯨ ꯐꯅ ꯈꯨꯝꯖꯤꯟꯗꯨꯅꯁꯨ ꯌꯥꯏꯗꯤ ꯀꯩꯝꯇ ꯈꯟꯗꯅ ꯃꯃꯥꯒꯤ ꯐꯤꯗꯣ ꯁꯠ ꯁꯠ ꯍꯥꯏꯗꯣꯛꯏ꯫ ꯑꯗꯨꯅ ꯑꯆꯠ ꯑꯋꯣꯡ ꯃꯤ ꯄꯨꯝꯅꯃꯛꯅ ꯂꯣꯏꯅ ꯎꯔꯦ꯫ ꯌꯥꯏꯕꯨ ꯎꯕꯗ ꯃꯤꯑꯣꯏ ꯀꯌꯥ ꯑꯃꯗꯤ ꯇꯨ ꯆꯨꯡꯉꯤ ꯍꯥꯏꯕꯁꯨ ꯌꯥꯎꯔꯦ꯫ ꯅꯨꯃꯤꯠ ꯑꯗꯨꯒꯤ ꯅꯨꯃꯤꯗꯥꯡꯗꯣ ꯂꯩꯁꯅꯥ ꯆꯥꯛ ꯊꯣꯡꯅ ꯊꯣꯡꯅ ꯌꯥꯏꯕꯨ ꯃꯅꯥꯛꯇ ꯐꯝꯍꯜꯂꯒ ꯄꯥꯎꯇꯥꯛ ꯀꯌꯥ ꯑꯃ ꯄꯤꯔꯝꯃꯤ꯫ "ꯏꯃꯥꯒꯤ ꯌꯥꯏ, ꯅꯪ ꯁ꯭ꯀꯨꯜꯗ ꯃꯤꯒ ꯈꯠꯅ ꯆꯩꯅꯕ ꯇꯧꯒꯅꯨꯀꯣ꯫ ꯏꯃꯥꯅ ꯉꯁꯤ ꯍꯤꯡꯂꯤꯕꯁꯦ ꯏꯆꯥꯒꯤꯅꯤ꯫ ꯃꯤꯅ ꯅꯪꯕꯨ ꯊꯤ ꯍꯥꯏꯒꯦꯔꯥ, ꯀꯨꯆꯨ ꯃꯨꯏ ꯍꯥꯏꯒꯦꯔꯥ, ꯍꯥꯏꯅꯤꯡꯕ ꯍꯥꯏꯖꯁꯅꯨ꯫ ꯀꯔꯤꯁꯨ ꯈꯜꯂꯨꯅꯨ꯫ ꯅꯍꯩ ꯅꯁꯤꯡꯗ ꯅꯄꯨꯛꯅꯤꯡ ꯆꯪꯅ ꯀꯟꯅ ꯍꯣꯠꯅꯒꯗꯕꯅꯤꯀꯣ꯫" ꯌꯥꯏꯁꯨ ꯃꯃꯥꯅ ꯍꯥꯏꯔꯤꯕꯗꯣ ꯄꯨꯛꯅꯤꯡ ꯆꯪꯅ ꯇꯥꯔꯤ꯫ ꯑꯁꯨꯝꯅ ꯌꯥꯏꯗꯣ ꯃꯊꯪꯒꯤ ꯅꯨꯃꯤꯠꯇ ꯁ꯭ꯀꯨꯜ ꯀꯥꯕ ꯍꯧꯔꯦ꯫ ꯌꯥꯏꯒꯤ ꯃꯁꯛ ꯎꯕꯗ ꯁ꯭ꯀꯨꯜ ꯑꯗꯨꯗ ꯂꯩꯔꯤꯕ ꯑꯣꯖꯥꯗꯒꯤ ꯍꯧꯔꯒ ꯁ꯭ꯀꯨꯜ ꯇꯝꯂꯤꯕ ꯁꯥꯇ꯭ꯔ ꯁꯥꯇ꯭ꯔꯤ ꯃꯌꯥꯝ ꯑꯗꯣ ꯌꯥꯏꯗ ꯂꯣꯟꯅ ꯂꯣꯟꯅ ꯌꯦꯡꯉꯤ꯫ ꯌꯥꯏꯁꯨ ꯃꯗꯨ ꯂꯣꯏꯅ ꯈꯪꯂꯤꯕꯅꯤ꯫ ꯉꯥꯏꯍꯥꯛꯀꯤ ꯃꯇꯨꯡ ꯀ꯭ꯂꯥꯁ ꯍꯧꯈꯤꯒꯗꯧꯔꯦ꯫ ꯂꯥꯡꯉꯝꯕ ꯑꯉꯥꯡꯁꯤꯡꯗꯣ ꯇꯨꯃꯤꯟ ꯇꯨꯃꯤꯟ ꯃꯥꯒꯤ ꯃꯥꯒꯤ ꯀ꯭ꯂꯥꯁꯇ ꯆꯦꯟꯁꯤꯟꯗꯨꯅ ꯂꯩꯅꯈ꯭ꯔꯦ꯫ ꯃꯗꯨꯗꯒꯤ ꯃꯈꯣꯏꯒꯤ ꯀ꯭ꯂꯥꯁ ꯑꯗꯨꯗ ꯃꯤꯁ ꯑꯃ ꯆꯪꯂꯛꯏ꯫ ꯆꯪꯂꯛꯂꯤꯕ ꯃꯤꯁ ꯑꯗꯨꯅ ꯃꯈꯣꯏꯒꯤ ꯀ꯭ꯂꯥꯁ ꯑꯗꯨꯗ ꯍꯦꯛ ꯆꯪꯂꯛꯄꯒ ꯑꯍꯥꯟꯕ ꯎꯔꯨꯔꯤꯕꯁꯦ ꯌꯥꯏꯅꯤ꯫ ꯃꯌꯥꯝꯗꯒꯤ ꯃꯥꯅ ꯇꯣꯉꯥꯟ ꯇꯥꯔꯦ꯫ ꯃꯤꯁ ꯑꯗꯣ ꯌꯥꯏꯗ ꯌꯦꯡꯂꯒ ꯍꯪꯂꯛꯏ, "ꯅꯪꯗꯤ ꯉꯍꯥꯟꯈꯩ ꯎꯗꯦꯅ, ꯑꯅꯧꯕꯔꯥ?" ꯌꯥꯏꯁꯨ ꯍꯧꯒꯠꯇꯨꯅ "ꯎꯝ" ꯍꯥꯏꯗꯨꯅ ꯃꯉꯛꯇꯨ ꯅꯣꯝꯂꯛꯏ꯫ ꯃꯤꯁ ꯑꯗꯨꯅ ꯃꯈꯥ ꯇꯥꯔꯗꯨꯅ, "ꯅꯪꯒꯤ ꯃꯤꯡꯗꯤ ꯀꯔꯤ ꯀꯧꯏ?" ꯌꯥꯏꯗꯣ ꯇꯞꯅ ꯈꯨꯝꯂꯛꯏ, "ꯌꯥꯏ ꯀꯧꯏ꯫" ꯌꯥꯏꯅ ꯃꯥꯒꯤ ꯃꯃꯤꯡ ꯍꯥꯏꯔꯛꯄꯗꯨꯗ ꯂꯩꯔꯤꯕ ꯁꯥꯇ꯭ꯔꯁꯤꯡꯗꯣ ꯅꯣꯛꯂꯛꯏ꯫ ꯑꯗꯨꯒ ꯊꯤꯉꯥꯎ ꯂꯩꯉꯥꯎ ꯑꯉꯥꯡ ꯑꯃ ꯐꯨꯛ ꯍꯧꯒꯠꯂꯒ ꯁꯠ ꯍꯥꯏꯔꯛꯏ, "ꯃꯤꯁ, ꯃꯥꯒꯤ ꯃꯁꯛ ꯈꯨꯊꯤꯁꯤꯒ ꯌꯥꯏ ꯀꯧꯏ ꯒꯥꯏꯅ ꯏꯊꯤ ꯍꯦꯛ ꯊꯤꯔꯗꯅ, ꯌꯥꯏ ꯀꯧꯕꯕꯨꯗꯤ ꯌꯥꯏꯊꯤꯕꯤ ꯀꯧꯕꯅ ꯍꯦꯟꯅ ꯐꯖꯅꯤꯌꯦ꯫" ꯑꯁꯨꯝꯅ ꯑꯉꯥꯡ ꯃꯌꯥꯝꯗꯣ ꯄꯨꯂꯞ ꯅꯣꯛꯏ꯫ ꯃꯇꯝ ꯑꯗꯨꯗ ꯃꯤꯁ ꯑꯗꯨꯅ ꯈꯣꯟꯖꯦꯜ ꯈꯔ ꯀꯟꯇꯛꯅ ꯃꯈꯨꯠꯇꯣ ꯇꯦꯕꯜꯗꯨꯗ ꯁꯦꯠ ꯊꯥꯔꯒ ꯍꯥꯏꯔꯛꯏ, "ꯁꯥꯏꯂꯦꯟ!" ꯑꯉꯥꯡꯁꯤꯡꯗꯣ ꯇꯨꯃꯤꯟ ꯇꯨꯃꯤꯟ ꯂꯩꯅꯈ꯭ꯔꯦ꯫ ꯑꯁꯨꯝꯅ ꯅꯨꯃꯤꯠ ꯑꯗꯨꯃꯗꯤ ꯌꯥꯏ ꯁ꯭ꯀꯨꯜ ꯀꯥꯔꯨꯔꯕꯁꯨ ꯃꯊꯪꯒꯤ ꯅꯨꯃꯤꯠꯇꯗꯤ ꯁ꯭ꯀꯨꯜ ꯀꯥꯔꯣ ꯍꯥꯏꯕ ꯌꯥꯗ꯭ꯔꯦ꯫ ꯂꯩꯁꯅꯥꯗꯣ ꯍꯦꯟꯅꯗꯨ ꯃꯊꯥ ꯁꯥꯔꯦ꯫ ꯊꯦꯝꯗꯨꯅ ꯑꯃꯨꯛ ꯀꯥꯍꯟꯈ꯭ꯔꯦ꯫ ꯑꯗꯨꯒ ꯑꯁꯣꯝꯗꯅ ꯅꯤꯡꯊꯦꯝꯅ ꯂꯩꯁꯅꯥꯒꯤ ꯂꯩꯐꯝꯗꯣ ꯇꯥꯛꯂꯗꯨꯅ ꯆꯥꯎꯊꯣꯏ ꯑꯃꯗꯤ ꯊꯥꯕꯜꯂꯩ ꯑꯅꯤꯗꯣ ꯂꯩꯁꯅꯥꯒꯤ ꯃꯃꯥ ꯃꯆꯥꯕꯨ ꯂꯧꯕ ꯂꯥꯛꯏ꯫ ꯃꯇꯝ ꯑꯗꯨꯗ ꯈꯥꯡꯄꯣꯛ ꯑꯗꯣ ꯃꯤ ꯑꯃꯠꯇ ꯂꯩꯔꯝꯗ꯭ꯔꯦ꯫ ꯊꯥꯕꯜꯂꯩꯗꯣ ꯈꯥꯡꯄꯣꯛꯁꯪ ꯑꯗꯨꯒꯤ ꯃꯅꯥꯛ ꯅꯛꯅ ꯆꯪꯁꯤꯜꯂꯒ ꯍꯥꯏꯔꯛꯏ, "ꯃꯣꯏ ꯄꯥꯕꯨꯡ, ꯁꯤꯗꯗꯤ ꯀꯅꯥꯁꯨ ꯂꯩꯕ ꯎꯗꯦ꯫ ꯀꯅꯥꯗ ꯍꯪꯒꯅꯤ ꯇꯧꯔꯤꯁꯤꯗꯤ?" ꯆꯥꯎꯊꯣꯏꯁꯨ ꯁꯠ ꯈꯨꯝꯂꯛꯏ, "ꯑꯗꯣ ꯑꯁ꯭ꯋꯥꯏꯁꯤꯗ ꯃꯣꯏꯒ ꯍꯥꯟꯅ ꯈꯪꯅ ꯆꯥꯟꯅꯕ ꯂꯧ ꯃꯄꯨꯒꯗꯤ ꯑꯃꯠꯇ ꯂꯩꯇꯕ ꯖꯥꯠꯂꯥ? ꯃꯈꯣꯏ ꯀꯨꯝꯂꯛꯄ ꯉꯥꯏꯈꯤꯁꯤꯔꯥ?" ꯊꯥꯕꯜꯂꯩꯅ, "ꯑꯗꯨꯗꯤ ꯑꯩꯈꯣꯏ ꯌꯨꯝ ꯌꯧꯕꯗ ꯅꯨꯃꯤꯠ ꯇꯥꯈ꯭ꯔꯅꯤꯌꯦ꯫ ꯍꯌꯦꯡ ꯑꯣꯏꯅ ꯂꯥꯛꯑꯁꯦ꯫ ꯍꯌꯦꯡ ꯑꯣꯏꯅ ꯂꯥꯛꯑꯁꯦ꯫ ꯉꯁꯥꯏ ꯑꯌꯨꯛ ꯑꯉꯟꯕꯗꯒꯤ ꯂꯥꯛꯄꯕꯨ ꯍꯧꯖꯤꯛꯇ ꯊꯨꯡꯂꯔꯦ꯫ ꯄꯨꯡꯕꯨ ꯀꯌꯥ ꯇꯥꯔꯖꯥꯠꯅꯣ?" ꯆꯥꯎꯊꯣꯏꯁꯨ ꯈꯨꯗꯥꯡ ꯘꯔꯤꯗꯣ ꯍꯥꯏꯐꯦꯠ ꯊꯥꯡꯒꯠꯂꯒ ꯌꯦꯡꯉꯤ, ꯑꯗꯨꯒ, "ꯍꯣꯏꯅꯦ ꯃꯃꯥ, ꯄꯨꯡꯁꯤꯗꯤ 2 ꯍꯦꯜꯂꯦ꯫" ꯊꯥꯕꯜꯂꯩꯗꯣ ꯂꯝ ꯂꯥꯞꯅ ꯂꯥꯛꯄꯒꯤ ꯋꯥꯔꯗꯨꯅ ꯈꯥꯡꯄꯣꯛ ꯑꯗꯨꯒꯤ ꯃꯔꯨꯝꯗꯨꯗ ꯁꯠ ꯐꯝꯊꯔꯒ, "ꯃꯣꯏ ꯄꯥꯕꯨꯡ, ꯉꯥꯏꯍꯥꯛꯇ ꯄꯣꯊꯥꯈꯤꯁꯤ, ꯑꯗꯨꯒ ꯍꯜꯂꯁꯤ꯫ ꯃꯐꯝꯁꯤꯗ ꯄꯣꯊꯥꯕꯁꯦ ꯋꯥꯈꯜꯒ ꯏꯌꯥꯡ ꯌꯥꯡꯏ꯫ ꯑꯣꯟꯊꯣꯛꯅ ꯅꯨꯡꯉꯥꯏꯈ꯭ꯔꯦ꯫" ꯑꯁꯨꯝꯅ ꯃꯇꯩ ꯃꯅꯥꯎ ꯑꯅꯤꯗꯣ ꯐꯝꯗꯨꯅ ꯋꯥꯔꯤꯁꯨ ꯉꯥꯏꯍꯥꯛ ꯁꯥꯟꯅꯗꯨꯅ ꯂꯩꯔꯦ꯫ ꯃꯗꯨꯒꯤ ꯃꯇꯨꯡ ꯃꯤꯅꯤꯠ ꯈꯔ ꯍꯧꯈ꯭ꯔꯕ ꯇꯨꯡꯗ ꯃꯇꯩ ꯃꯅꯥꯎ ꯑꯅꯤꯗꯣ ꯑꯃꯨꯛ ꯃꯌꯨꯝꯗ ꯍꯜꯂꯁꯤ ꯍꯥꯏꯗꯨꯅ ꯍꯧꯒꯠꯂꯛꯏ꯫ ꯑꯗꯨꯒ ꯆꯥꯎꯊꯣꯏꯅ ꯑꯁꯨꯝꯅ ꯍꯥꯏꯔꯛꯏ, "ꯃꯃꯥ, ꯁꯤꯗ ꯂꯩꯔꯒ ꯋꯥꯈꯜꯁꯦ ꯉꯥꯏꯍꯥꯛ ꯄꯣꯊꯥꯔꯨꯔꯕꯁꯨ ꯌꯨꯝ ꯌꯧꯔꯒ ꯅꯆꯥꯅꯨꯄꯥꯒꯤ ꯃꯇꯧꯗꯨ ꯎꯒꯅꯤ ꯈꯟꯕꯗ ꯌꯨꯝꯗꯒ ꯍꯟꯅꯤꯡꯗ꯭ꯔꯦꯗ꯫" ꯃꯈꯣꯏ ꯑꯅꯤꯗꯣ ꯋꯥꯔꯤ ꯁꯥꯟꯅ ꯁꯥꯟꯅꯔꯒ ꯈꯥꯡꯄꯣꯛꯁꯪ ꯑꯗꯨꯗꯒꯤ ꯃꯈꯣꯡꯗꯣ ꯈꯔ ꯊꯥꯡꯗꯣꯔꯛꯄ ꯍꯧꯔꯛꯏ꯫ ꯃꯈꯣꯏ ꯑꯅꯤꯅ ꯐꯥꯝꯁꯤꯡ ꯑꯗꯨꯒꯤ ꯄꯜꯂꯤ ꯑꯗꯨꯗ ꯁꯨꯝ ꯂꯥꯛꯄꯗ, ꯐꯥꯝ ꯑꯗꯨꯒꯤ ꯃꯅꯨꯡꯗ ꯂꯩꯔꯤꯕ ꯏꯃꯥꯏ ꯆꯣꯜꯂꯕ ꯏꯁꯤꯡ ꯑꯗꯨꯗ ꯃꯈꯣꯏꯒꯤ ꯃꯃꯤ ꯑꯗꯣ ꯇꯥꯔꯤ꯫ ꯊꯥꯕꯂꯩꯅ ꯃꯥꯡ ꯊꯥꯗꯨꯅ ꯐꯥꯝꯁꯤꯡ ꯑꯗꯨꯒꯤ ꯄꯜꯂꯤꯁꯤꯡꯗꯣ ꯑꯃꯗꯒꯤ ꯑꯃꯗ ꯑꯃꯨꯛ ꯐꯥꯎꯗꯨꯅ ꯂꯥꯛꯄꯗ, ꯏꯈꯪ ꯈꯪꯍꯧꯗꯅ ꯏꯁꯤꯡ ꯏꯃꯥꯏ ꯑꯗꯨꯗ ꯊꯥꯕꯂꯩꯅ ꯍꯥꯏꯐꯦꯠ ꯌꯦꯡꯊꯔꯨꯕꯗ, ꯃꯃꯤ ꯁꯥꯃꯤ ꯑꯣꯏꯅ ꯇꯧꯗꯨꯅ ꯑꯉꯥꯡ ꯑꯃ ꯃꯁꯝ ꯃꯅꯥ ꯏꯐꯥ ꯐꯥꯔꯗꯅ ꯂꯦꯞꯄꯗꯨ ꯎꯔꯛꯏ꯫ ꯃꯗꯨ ꯎꯕꯗ ꯊꯥꯕꯂꯩꯗꯣ ꯆꯞ ꯂꯦꯞꯂꯒ ꯃꯥꯅ ꯆꯠꯂꯤꯕ ꯂꯝꯕꯤꯗꯨꯗ ꯁꯠ ꯌꯦꯡꯉꯤ꯫ ꯑꯗꯨꯕꯨ ꯄꯜꯂꯤ ꯑꯗꯨꯗꯗꯤ ꯃꯥꯒꯤ ꯃꯃꯥꯡꯗ ꯀꯅꯥꯁꯨ ꯂꯦꯞꯄ ꯎꯗꯦ꯫ ꯑꯗꯨꯒ ꯏꯁꯤꯡꯗ ꯇꯥꯔꯤꯕ ꯑꯉꯥꯡꯁꯤꯒꯤ ꯃꯃꯤ ꯑꯁꯤꯅ ꯀꯗꯣꯝꯗꯒꯤꯅꯣ ꯍꯥꯏꯗꯨꯅ ꯃꯇꯨꯡꯗ ꯆꯠꯂꯤꯕ ꯃꯄꯨꯔꯣꯏꯕ ꯑꯗꯨꯗ ꯑꯃꯨꯛ ꯁꯠ ꯑꯣꯟꯊꯣꯔꯛꯇꯨꯅ ꯌꯦꯡꯂꯛꯏ꯫ ꯆꯥꯎꯊꯣꯏꯁꯨ ꯊꯥꯕꯂꯩꯅ ꯑꯗꯨꯝ ꯆꯞ ꯂꯦꯞꯇꯨꯅ ꯃꯉꯣꯟꯗ ꯈꯪꯌꯦꯡ ꯌꯦꯡꯂꯛꯄ ꯑꯗꯨꯗ, "ꯃꯃꯥ, ꯀꯩꯗꯧꯔꯒꯦꯅꯦ? ꯊꯦꯡꯈ꯭ꯔꯦ, ꯆꯠꯂꯣꯅꯦ ꯅꯪꯕꯣ꯫" ꯊꯥꯕꯂꯩꯗꯣ ꯀꯤꯕꯣꯏ ꯀꯩꯕꯣꯏ ꯇꯧꯔꯒ ꯇꯥꯍꯥ ꯇꯥꯍꯥ ꯍꯥꯏꯔꯛꯏ, "ꯃꯣꯏ ꯄꯥꯕꯨꯡ, ꯌꯦꯡꯉꯨ ꯇꯨ, ꯏꯁꯤꯡꯗ ꯇꯥꯔꯤꯕ ꯑꯉꯥꯡ ꯑꯃꯒꯤ ꯁꯛꯇꯝꯁꯦ ꯀꯅꯥꯅꯣ? ꯑꯃꯨꯛꯇ ꯌꯦꯡꯕꯤꯌꯨ" ꯍꯥꯏꯗꯨꯅ ꯃꯈꯨꯠꯇꯣ ꯏꯁꯤꯡꯗ ꯊꯤꯟꯗꯨꯅ ꯇꯥꯛꯂꯝꯃꯤ꯫ ꯆꯥꯎꯊꯣꯏꯁꯨ ꯁꯠ ꯌꯦꯡꯉꯤ, ꯑꯗꯨꯕꯨ ꯆꯥꯎꯊꯣꯏꯅꯗꯤ ꯎꯕ ꯐꯪꯗ꯭ꯔꯦ꯫ ꯑꯗꯨꯅ ꯏꯁꯤꯡꯗꯨꯗ ꯌꯦꯡꯂꯒ, "ꯃꯃꯥ, ꯑꯩꯗꯤ ꯎꯗꯦꯅꯦ, ꯅꯪꯒꯤ ꯋꯥꯈꯜꯅ ꯑꯣꯏꯔꯝꯒꯅꯤꯅꯦ꯫" ꯊꯥꯕꯂꯩꯗꯣ ꯃꯃꯤꯠꯇꯨ ꯑꯃꯨꯛ ꯎꯏꯁꯤꯜꯂꯒ ꯑꯃꯨꯛ ꯇꯞꯅ ꯄꯥꯡꯊꯣꯔꯛꯇꯨꯅ ꯏꯁꯤꯡ ꯏꯃꯥꯏꯗꯨꯗ ꯌꯦꯡꯉꯤ꯫ ꯍꯟꯗꯛꯇꯤ ꯑꯉꯥꯡ ꯑꯗꯨꯒꯤ ꯁꯛꯇꯝꯗꯣ ꯎꯕ ꯐꯪꯈꯤꯗ꯭ꯔꯦ꯫ ꯆꯥꯎꯊꯣꯏꯅ ꯑꯃꯨꯛ ꯍꯥꯏꯔꯛꯏ, "ꯁꯦ, ꯁꯦ, ꯑꯩ ꯃꯥꯡ ꯑꯃꯨꯛ ꯊꯥꯔꯒꯦ꯫ ꯅꯪ ꯑꯩꯒꯤ ꯇꯨꯡ ꯏꯜꯂꯛꯑꯣ꯫ ꯃꯇꯝꯁꯦ ꯐꯅ ꯌꯥꯝ ꯊꯦꯡꯖꯤꯟꯈ꯭ꯔꯦ꯫" ꯊꯥꯕꯂꯩ ꯃꯄꯨꯔꯣꯏꯕꯒꯤ ꯃꯈꯨꯠꯇꯨꯗ ꯍꯥꯏꯐꯦꯠ ꯁꯝꯂꯒ ꯃꯇꯨꯡ ꯏꯟꯕꯣꯏ ꯀꯩꯕꯣꯏ ꯇꯧꯔꯒ ꯑꯅꯤꯗꯨ ꯄꯨꯟꯅ ꯂꯥꯛꯃꯤꯟꯅꯔꯦ꯫ ꯅꯥꯀꯜ ꯑꯃꯗꯅ ꯌꯥꯏꯗꯣ ꯃꯃꯥꯗ ꯁ꯭ꯀꯨꯜ ꯆꯠꯂꯣꯏ ꯍꯥꯏꯔꯒ ꯃꯥꯕꯨ ꯁ꯭ꯀꯨꯜ ꯆꯠꯍꯜꯂꯤ ꯍꯥꯏꯗꯨꯅ ꯅꯤꯡꯉꯥꯏ ꯇꯧꯔꯤ꯫ ꯂꯩꯁꯅꯥꯁꯨ ꯃꯆꯥꯕꯨ ꯊꯦꯝꯕ ꯌꯥꯕ ꯃꯑꯣꯡꯗ ꯊꯦꯝꯂꯤ꯫ ꯑꯗꯨꯕꯨ ꯅꯤꯡꯉꯥꯏ ꯇꯧꯔꯤꯕꯗꯣ ꯐꯔꯣ ꯍꯥꯏꯕ ꯌꯥꯗ꯭ꯔꯦ꯫ ꯂꯩꯁꯅꯥꯗꯣ ꯅꯣꯡꯃꯇ ꯃꯆꯥꯕꯨ ꯐꯨꯗꯕꯅꯤ꯫ ꯐꯨꯕꯗꯤ ꯂꯥꯏꯔꯗꯅ ꯃꯃꯤꯠꯅ ꯐꯥꯎꯕ ꯀꯟꯅ ꯌꯦꯡꯗꯕꯅꯤ꯫ ꯑꯗꯨꯕꯨ ꯉꯁꯤꯗꯤ ꯌꯥꯏꯒꯤ ꯅꯤꯡꯉꯥꯏꯁꯦ ꯊꯦꯝꯕꯗ ꯐꯔꯣ ꯍꯥꯏꯕ ꯁꯨꯡꯌꯥ ꯌꯥꯗꯕꯗꯨꯗꯗꯤ ꯃꯥꯁꯨ ꯁꯥꯎꯔꯛꯇꯨꯅ ꯆꯩ ꯃꯆꯥ ꯑꯃ ꯇꯥꯞ ꯄꯥꯏꯔꯒ ꯌꯥꯏꯗ ꯐꯨꯔꯝꯃꯤ꯫ ꯑꯗꯨꯕꯨ ꯌꯥꯏꯗꯤ ꯃꯉꯣꯟꯗ ꯃꯃꯥꯅ ꯐꯨꯔꯤꯕꯗꯣ ꯀꯞꯄꯒꯤ ꯃꯍꯨꯠꯇ ꯃꯃꯤꯠꯇꯣ ꯆꯐꯨꯃꯨꯛ ꯂꯥꯎꯊꯣꯛꯂꯒ ꯌꯥꯝ ꯁꯥꯎꯅ ꯂꯨꯛꯊꯗꯨꯅ ꯌꯦꯡꯈꯤꯕ ꯃꯐꯝ ꯑꯃꯗꯒꯤ ꯍꯣꯡꯗꯅ ꯑꯗꯨꯝ ꯌꯦꯡꯂꯒ ꯁꯣꯔꯗꯣ ꯐꯤ ꯐꯥ ꯐꯤ ꯐꯥ ꯍꯣꯟꯗꯨꯅ ꯂꯩꯔꯦ꯫ ꯂꯩꯁꯅꯥꯁꯨ ꯌꯥꯏꯒꯤ ꯑꯗꯨꯒꯨꯝꯕ ꯃꯇꯧꯗꯨ ꯎꯕꯗ ꯑꯃꯨꯛꯀ ꯍꯦꯟꯅ ꯁꯥꯎꯅꯤꯡꯉꯤ꯫ ꯑꯗꯨꯅ ꯑꯁꯨꯝꯅ ꯊꯤꯅ ꯆꯩꯔꯒ ꯃꯥꯅ ꯄꯥꯏꯔꯤꯕ ꯆꯩꯗꯨꯅ ꯑꯍꯨꯝꯂꯛ ꯃꯔꯤꯔꯛ ꯍꯟꯖꯤꯟ ꯍꯟꯖꯤꯟ ꯀꯜꯂꯝꯃꯤ꯫ "ꯗꯨꯛ ꯑꯣꯏꯔꯤꯕ ꯅꯪꯅ ꯍꯧꯖꯤꯛꯇꯒꯤ ꯑꯗꯨꯝ ꯇꯧꯔꯕꯗꯤ ꯍꯌꯦꯡ ꯆꯥꯎꯔꯛꯂꯒ ꯅꯪ ꯑꯩ ꯐꯥꯎꯕ ꯌꯣꯠꯀꯦ ꯍꯥꯏꯔꯛꯂꯅꯤ꯫ ꯃꯃꯥ ꯃꯄꯥꯅ ꯍꯥꯏꯕ ꯏꯟꯗꯕ ꯃꯆꯥꯕꯨ ꯑꯐꯕ ꯑꯣꯏꯕ꯭ꯔꯥ? ꯅꯪꯗ ꯁꯤꯈ꯭ꯔꯣ꯫" ꯑꯁꯨꯝꯅ ꯃꯥꯁꯨ ꯄꯦꯟꯗꯕꯅ ꯌꯣꯝꯂꯕꯅꯤꯅ ꯃꯊꯣꯡ ꯃꯔꯝ ꯈꯪꯗꯅ ꯐꯨꯕꯒ ꯆꯩꯕꯒ ꯇꯧꯕꯤꯔꯦ꯫ ꯌꯥꯏꯗꯣ ꯃꯃꯥꯅ ꯑꯗꯨꯛ ꯊꯤꯅ ꯐꯨꯔꯕ ꯐꯥꯎꯕꯗ ꯋꯥꯍꯩ ꯃꯆꯦꯠ ꯑꯃꯠꯇ ꯍꯥꯏꯗꯒꯩ ꯑꯗꯨꯝ ꯂꯨꯛꯊꯗꯨꯅ ꯂꯩꯔꯤ꯫ ꯂꯩꯁꯅꯥꯁꯨ ꯃꯆꯥꯅ ꯇꯨꯃꯤꯟ ꯂꯩꯕꯗꯨꯗ ꯐꯅ ꯁꯥꯎꯅꯤꯡꯂꯕꯁꯨ ꯆꯩꯗꯣ ꯑꯃꯨꯛ ꯊꯥꯗꯔꯝꯂꯒ ꯁꯟꯙ꯭ꯌꯥ ꯑꯣꯏꯔꯛꯄꯒꯤ ꯂꯥꯏ ꯈꯨꯔꯨꯝꯅꯕ ꯇꯧꯔꯤ꯫ ꯑꯁꯨꯝꯅ ꯃꯐꯤ ꯃꯔꯣꯜ ꯍꯣꯡꯗꯣꯛꯇꯨꯅ ꯊꯣꯔꯛꯄꯗ ꯍꯧꯖꯤꯛꯇ ꯃꯥꯅ ꯃꯆꯥꯅꯨꯄꯤ ꯌꯥꯏꯗ ꯐꯨꯔꯝꯕꯒꯤ ꯊꯥꯗꯔꯝꯕ ꯆꯩꯗꯣ ꯊꯣꯡꯖꯤꯜ ꯃꯄꯥꯟꯗꯨꯗ ꯏ ꯇꯩꯔꯤ ꯇꯩꯔꯤ ꯇꯧꯔꯒ ꯇꯥꯗꯨꯅ ꯂꯩꯔꯝꯃꯤ꯫ ꯃꯗꯨ ꯎꯕꯗ ꯊꯥꯕꯂꯩꯗꯣ ꯃꯁꯥꯗ ꯁ꯭ꯋꯥꯏ ꯂꯥꯎꯏ꯫ ꯊꯣꯡꯖꯤꯜꯗꯣ ꯀꯥꯟꯊꯣꯛꯀꯦ ꯈꯟꯅ ꯇꯧꯔꯝꯕ ꯃꯈꯣꯡꯗꯣ ꯈꯪꯍꯟ ꯍꯟꯖꯤꯜꯂꯒ ꯃꯆꯥꯅꯨꯄꯤ ꯌꯥꯏꯒꯤ ꯃꯅꯥꯛꯇ ꯑꯣꯏꯅ ꯆꯪꯂꯛꯏ꯫ ꯑꯗꯨꯕꯨ ꯃꯍꯥꯛꯅ ꯃꯆꯥꯅꯨꯄꯤ ꯌꯥꯏꯒꯤ ꯃꯅꯥꯛ ꯌꯧꯔꯛꯄꯗꯗꯤ ꯌꯥꯏꯗꯣ ꯃꯈꯨꯠꯇꯨ ꯏꯒꯤ ꯏ ꯉꯥꯛꯇ ꯉꯥꯏꯗꯨꯅ ꯂꯩꯔꯝꯃꯤ꯫ ꯃꯗꯨ ꯎꯕꯗ ꯂꯩꯁꯅꯥ ꯈꯣꯡꯂꯩ ꯊꯨꯅ ꯆꯦꯟꯁꯤꯜꯂꯗꯨꯅ ꯃꯆꯥꯒꯤ ꯃꯈꯨꯠꯇꯣ ꯊꯥꯡꯒꯠꯇꯨꯅ ꯌꯦꯡꯂꯝꯃꯤ꯫ ꯑꯗꯨꯒ ꯇꯥꯍꯥ ꯇꯥꯍꯥ ꯍꯪꯂꯛꯏ, "ꯏꯕꯦꯝꯃ, ꯀꯔꯤꯅꯣ ꯇꯧꯔꯤꯁꯤꯕꯣ? ꯅꯈꯨꯠꯁꯦ ꯀꯩꯗꯧꯔꯒꯦ?" ꯌꯥꯏꯗꯣ ꯉꯁꯥꯏꯗꯒꯤ ꯑꯗꯨꯝ ꯂꯨꯛꯊꯗꯨꯅ ꯂꯩꯔꯤꯕꯅꯤ꯫ ꯑꯗꯨꯕꯨ ꯃꯃꯥꯒꯤ ꯋꯥꯍꯪꯗꯨꯒꯤ ꯄꯥꯎꯈꯨꯝ ꯄꯤꯕꯒꯤ ꯃꯍꯨꯠꯇ ꯃꯥꯒꯤ ꯃꯤꯠꯌꯦꯡꯗꯣ ꯅꯥꯀꯟ ꯑꯃꯗ ꯊꯝꯂꯒ ꯃꯃꯥꯏꯗꯨ ꯇꯞꯅ ꯅꯣꯡꯈꯠꯂꯛꯏ꯫ ꯂꯩꯁꯅꯥꯁꯨ ꯃꯆꯥꯅꯨꯄꯤꯕꯨ ꯌꯦꯡꯂꯤꯕꯅꯤ꯫ ꯑꯗꯨꯕꯨ ꯌꯥꯏꯒꯤ ꯃꯤꯠꯌꯦꯡꯗꯣ ꯃꯉꯣꯟꯗ ꯌꯦꯡꯂꯛꯄ ꯅꯠꯇ꯭ꯔꯒꯁꯨ ꯍꯦꯛ ꯎꯕꯗ ꯏꯁꯥꯗ ꯌꯥꯝꯅ ꯀꯤꯕ ꯐꯥꯎꯕ ꯃꯤꯠꯌꯦꯡ ꯑꯣꯏꯔꯝꯃꯤ꯫ ꯃꯗꯨ ꯎꯕꯗ ꯂꯩꯁꯅꯥꯗꯣ ꯃꯁꯥꯗꯣ ꯈꯤꯇꯪ ꯆꯠꯊꯣꯛꯂꯒ ꯇꯞꯅ, ꯏꯃꯥꯒꯤ ꯌꯥꯏ꯫ ꯌꯥꯏꯗꯣ ꯐꯨꯛ ꯍꯧꯒꯠꯇꯨꯅ ꯃꯈꯣꯏꯒꯤ ꯀꯥꯔꯣꯝꯗ ꯃꯈꯣꯡꯗꯣ ꯒꯝ ꯒꯝ ꯊꯥꯡꯗꯨꯅ ꯆꯪꯈ꯭ꯔꯦ꯫ ꯂꯩꯁꯅꯥꯁꯨ ꯇꯧꯔꯤꯕ ꯃꯇꯧꯗꯨ ꯎꯕꯗ ꯋꯥꯍꯩ ꯑꯃꯠꯇ ꯍꯥꯏꯕ ꯉꯝꯗ꯭ꯔꯦ꯫ ꯑꯗꯨꯒ ꯌꯥꯏꯁꯨ ꯃꯥꯅ ꯆꯪꯂꯤꯕ ꯀꯥ ꯑꯗꯨꯒꯤ ꯊꯣꯡꯗꯣ ꯘꯝ ꯂꯥꯎꯅ ꯂꯣꯟꯁꯤꯟꯈ꯭ꯔꯦ꯫ ꯂꯩꯁꯅꯥꯗꯣ ꯌꯥꯏꯅ ꯊꯣꯡ ꯂꯣꯟꯁꯤꯟꯈꯤꯕ ꯑꯗꯨꯗ ꯑꯃꯨꯛ ꯍꯧꯒꯠꯂꯒ ꯆꯦꯟꯁꯤꯟꯗꯨꯅ ꯊꯣꯡ ꯑꯗꯣ ꯀꯣꯛ ꯀꯣꯛ ꯊꯤꯜꯂꯒ ꯀꯞꯂꯤ ꯀꯞꯂꯤ ꯇꯧꯔꯕ ꯈꯣꯟꯖꯦꯜꯗ ꯍꯥꯏꯔꯛꯏ, "ꯌꯥꯏ, ꯏꯃꯥꯒꯤ ꯌꯥꯏ, ꯁꯦ, ꯊꯣꯡꯁꯦ ꯍꯥꯡꯉꯨ꯫ ꯏꯃꯥ ꯃꯇꯨꯡ ꯏꯆꯥꯅ ꯌꯥꯗꯕ ꯊꯕꯛ ꯑꯃꯠꯇ ꯇꯧꯔꯔꯣꯏ꯫ ꯁꯦ, ꯊꯣꯡꯁꯦ ꯑꯃꯨꯛꯇ ꯍꯥꯡꯉꯣ꯫" ꯑꯗꯨꯒ ꯀꯥ ꯑꯗꯨꯒꯤ ꯃꯅꯨꯡꯗꯅ ꯌꯥꯏꯗꯣ ꯃꯉꯣꯟꯗ ꯂꯩꯔꯤꯕ ꯑꯁꯥꯎꯕ ꯑꯗꯣ ꯂꯥꯛꯁꯤꯟꯅꯕ ꯍꯣꯠꯅꯕꯗ ꯑꯋꯥꯕ ꯑꯣꯏꯔꯦ꯫ ꯃꯥꯅ ꯁꯥꯎꯔꯤꯕꯅꯤ ꯍꯥꯏꯗꯨꯅ ꯃꯃꯥꯗ ꯑꯈꯥꯕ ꯃꯤꯠꯌꯦꯡꯅ ꯍꯦꯛ ꯌꯦꯡꯂꯨꯕꯗ ꯃꯃꯥ ꯂꯩꯁꯅꯥꯗꯤ ꯃꯤꯀꯨꯞ ꯑꯗꯨꯗ ꯑꯔꯣꯏꯕ ꯑꯣꯏꯒꯗꯧꯔꯤꯕꯅꯤ꯫ ꯑꯗꯨꯅ ꯃꯃꯥꯒ ꯃꯥꯒ ꯃꯤꯆꯥꯟꯅꯗꯅꯕ ꯀꯟꯅ ꯍꯣꯠꯅꯖꯔꯤ꯫ ꯃꯔꯝ ꯑꯗꯨꯅ ꯑꯁꯥꯎꯕ ꯐꯥꯊꯅꯕ ꯍꯣꯠꯅꯕꯗ ꯃꯁꯥ ꯃꯇꯣꯝꯇ ꯃꯃꯥ ꯂꯩꯁꯅꯥꯅ ꯃꯉꯣꯟꯗ ꯐꯨꯔꯝꯂꯒ ꯊꯥꯗꯔꯝꯕ ꯆꯩ ꯑꯗꯣ ꯃꯥꯅ ꯑꯃꯨꯛ ꯂꯧꯈꯠꯂꯒ ꯃꯈꯨꯠꯇ ꯍꯟꯖꯤꯟ ꯍꯟꯖꯤꯟ ꯊꯤꯟꯗꯠꯂꯝꯃꯤ꯫ ꯑꯗꯨꯒ ꯆꯩ ꯑꯗꯣ ꯂꯥꯛꯇꯅ ꯑꯃꯨꯛ ꯂꯪꯈꯤ꯫ ꯃꯥꯅ ꯂꯪꯊꯣꯔꯛꯈꯤꯕ ꯆꯩ ꯑꯗꯣ ꯊꯣꯡꯖꯤꯟ ꯃꯄꯥꯟꯗ ꯇꯥꯈꯤ꯫ ꯑꯗꯨꯅꯅꯤ ꯃꯃꯥ ꯂꯩꯁꯅꯥꯅ ꯊꯣꯔꯛꯄ ꯃꯇꯝꯗ ꯊꯣꯡꯖꯤꯟ ꯃꯄꯥꯟꯗ ꯇꯥꯗꯨꯅ ꯂꯩꯔꯝꯂꯤꯕꯗꯣ꯫ ꯅꯥꯀꯜ ꯑꯃꯗꯅ ꯊꯥꯕꯂꯩ ꯑꯃꯗꯤ ꯆꯥꯎꯊꯣꯏ ꯑꯅꯤꯗꯨꯁꯨ ꯎꯆꯤꯟ ꯅꯥꯆꯤꯟꯅ ꯃꯌꯨꯝ ꯌꯧꯔꯛꯂꯦ꯫ ꯊꯥꯕꯂꯩꯗꯤ ꯃꯌꯨꯝ ꯌꯧꯔꯗꯨ ꯐꯥꯎꯕꯗ ꯉꯁꯥꯏ ꯃꯥꯅ ꯎꯔꯛꯈꯤꯕ ꯏꯁꯤꯡꯗ ꯇꯥꯕ ꯑꯉꯥꯡꯒꯤ ꯃꯃꯤ ꯑꯗꯣ ꯑꯗꯨꯝ ꯎꯗꯨꯅꯇ ꯂꯩꯔꯦ꯫ ꯃꯆꯥꯅꯨꯄꯥꯗ ꯍꯥꯏꯒꯗꯕꯁꯨ ꯃꯗꯨꯒꯤ ꯋꯥꯗꯣ ꯍꯦꯛ ꯇꯝꯂꯨꯕꯗ ꯅꯤꯡꯊꯦꯝꯗꯤ ꯍꯥꯟꯅꯗꯒꯤ ꯈꯔꯒ ꯋꯥꯈꯜ ꯇꯥꯗꯗꯨꯅ ꯂꯩꯔꯦ꯫ ꯑꯃꯨꯛꯀ ꯍꯦꯟꯅ ꯃꯊꯣꯡ ꯆꯥꯔꯔꯣꯏ ꯈꯟꯗꯨꯅ ꯍꯥꯏꯗ꯭ꯔꯦ꯫ ꯅꯨꯃꯤꯠ ꯑꯗꯨꯒꯤ ꯑꯍꯤꯡ ꯅꯣꯡꯌꯥꯏ ꯑꯗꯨꯗ ꯁꯣꯝꯗꯅ ꯌꯥꯏꯗꯣ ꯃꯈꯨꯠ ꯃꯁꯥ ꯄ꯭ꯔꯦꯛ ꯄ꯭ꯔꯦꯛ ꯊꯦꯛꯇꯨꯅ ꯃꯆꯤꯟꯗ ꯃꯨꯔꯨꯝ ꯃꯨꯔꯨꯝ ꯁꯣꯟꯗꯨꯅ ꯐꯃꯨꯡ ꯃꯌꯥꯏ ꯑꯗꯨꯗ ꯃꯈꯣꯡꯗꯣ ꯍꯥꯏꯔꯞ ꯀꯣꯜꯂꯤ ꯁꯥꯔꯤ ꯇꯧꯔꯒ ꯇꯤꯡꯊꯣꯛꯇꯨꯅ ꯐꯝꯂꯤ꯫ ꯌꯥꯏꯅ ꯇꯧꯔꯤꯕꯗꯣ ꯂꯩꯁꯅꯥꯗꯤ ꯏꯁꯤ ꯁꯤꯅ ꯇꯨꯝꯂꯤꯕ ꯃꯇꯝꯅꯤꯅ ꯃꯆꯥꯅꯨꯄꯤ ꯌꯥꯏꯅ ꯇꯧꯔꯤꯕ ꯃꯇꯧ ꯑꯁꯦ ꯀꯔꯤꯁꯨ ꯈꯪꯗ꯭ꯔꯦ꯫ ꯃꯥꯗꯤ ꯌꯥꯝ ꯅꯨꯡꯉꯥꯏꯅ ꯇꯨꯝꯂꯤ꯫ ꯑꯗꯨꯒ ꯑꯁꯣꯝꯗꯅ ꯅꯤꯡꯊꯦꯝꯗꯣ ꯇꯨꯝꯊꯔꯨꯔꯕꯅꯤ꯫ ꯑꯗꯨꯕꯨ ꯃꯃꯪ ꯃꯍꯥ ꯑꯣꯏꯅ ꯇꯧꯔꯒ ꯂꯩꯁꯅꯥꯒꯤ ꯃꯆꯥꯅꯨꯄꯤꯗꯣ ꯃꯥꯒꯤ ꯐꯃꯥꯡ ꯑꯗꯨꯗ ꯂꯦꯞꯇꯨꯅ ꯂꯩꯔꯦ꯫ ꯅꯤꯡꯊꯦꯝꯗꯣ ꯇꯨꯝꯂꯤꯔꯥ ꯇꯨꯝꯗ꯭ꯔꯤꯔꯥ ꯀꯔꯤꯅꯣ ꯈꯪꯗ꯭ꯔꯦ꯫ ꯃꯃꯤꯠꯇꯤ ꯑꯗꯨꯝ ꯎꯏꯁꯤꯜꯂꯕꯅꯤ꯫ ꯑꯗꯨꯒ ꯃꯊꯕꯥꯛꯇ ꯃꯈꯨꯠꯇꯨꯁꯨ ꯊꯝꯂꯒ ꯃꯁꯥꯗꯣ ꯍꯥꯏꯐꯦꯠ ꯁꯥꯐꯦꯠꯁꯨ ꯀꯣꯏꯂꯦꯡ ꯂꯦꯡꯉꯤ꯫ ꯑꯗꯨꯒ ꯁꯥꯎꯅ ꯑꯁꯨꯝꯅ ꯍꯥꯏꯔꯛꯏ, "ꯅꯪ ꯃꯐꯝ ꯑꯁꯤꯗ ꯉꯁꯤꯁꯨ ꯆꯠꯂꯣ꯫ ꯀꯔꯤꯒꯤꯅꯣ ꯅꯪꯅ ꯑꯩꯒꯤ ꯏꯇꯨꯡ ꯀꯣꯏꯏꯟ ꯏꯟꯅꯗꯨꯅ ꯂꯩꯔꯤꯕ? ꯆꯠꯂꯣ, ꯆꯠꯂꯣ ꯍꯥꯏꯕꯅꯦ!" ꯃꯇꯝ ꯑꯗꯨꯗ ꯑꯉꯥꯡ ꯑꯗꯣ ꯌꯥꯝ ꯅꯤꯡꯉꯥꯏꯗꯅ ꯅꯤꯡꯊꯦꯝꯒꯤ ꯃꯃꯥꯡꯗ ꯂꯦꯞꯇꯨꯅ ꯇꯞꯅ ꯍꯥꯏꯔꯛꯏ, "ꯑꯩꯗꯤ ꯍꯜꯂꯣꯏ, ꯅꯪꯕꯨ ꯄꯨꯗꯨꯅ ꯆꯠꯀꯅꯤ꯫ ꯃꯄꯥ ꯑꯣꯏꯔꯒ ꯃꯆꯥ ꯃꯤꯅꯨꯡꯁꯤ ꯈꯪꯗꯕ ꯅꯪꯗꯤ ꯍꯥꯠꯇꯣꯛꯄꯅ ꯐꯩ꯫" ꯑꯗꯨ ꯍꯥꯏꯔꯒ ꯑꯉꯥꯡ ꯑꯗꯣ ꯃꯃꯤꯠꯇꯨ ꯑꯉꯧꯕ ꯉꯥꯛꯇ ꯄꯥꯡꯂꯒ ꯅꯤꯡꯊꯦꯝꯗ ꯌꯦꯡꯂꯛꯏ꯫ ꯃꯇꯝ ꯑꯗꯨꯗ ꯅꯤꯡꯊꯦꯝꯗꯣ ꯁꯥꯎꯅꯤꯡꯕꯣꯏ ꯀꯩꯕꯣꯏ ꯇꯧꯔꯒ ꯃꯆꯥꯅꯨꯄꯤ ꯌꯥꯏꯗ ꯃꯤ ꯎꯁꯤꯠꯃꯟꯗꯦ ꯈꯟꯗꯨꯅ ꯐꯨꯒꯦ ꯍꯥꯏꯗꯨꯅ ꯃꯈꯨꯠꯇꯨ ꯁꯠ ꯊꯥꯡꯒꯠꯀꯦ ꯇꯧꯔꯛꯏ꯫ ꯑꯗꯨꯕꯨ ꯅꯤꯡꯊꯦꯝ ꯃꯥꯒꯤ ꯃꯈꯨꯠꯇꯨ ꯃꯆꯤ ꯂꯦꯡꯕ ꯉꯝꯗ꯭ꯔꯦ꯫ ꯃꯄꯥ ꯅꯤꯡꯊꯦꯝꯒꯤ ꯃꯇꯧ ꯎꯕꯗ ꯌꯥꯏꯗꯣ ꯈꯣꯟꯖꯦꯜ ꯍꯧꯅ ꯍꯧꯅ ꯅꯣꯛꯂꯒ ꯑꯈꯥꯕ ꯃꯤꯠꯌꯦꯡꯒ ꯂꯣꯏꯅꯅ ꯌꯦꯡꯂꯛꯏ꯫ ꯃꯇꯝ ꯑꯗꯨꯗ ꯅꯤꯡꯊꯦꯝꯗꯣ ꯀꯤꯔꯗꯨꯅ ꯈꯪꯂꯥꯎ ꯂꯥꯎꯔꯛꯏ꯫ ꯅꯤꯡꯊꯦꯝꯅ ꯂꯥꯎꯔꯛꯄꯒꯤ ꯈꯣꯟꯖꯦꯜ ꯇꯥꯕꯗ ꯃꯃꯥ ꯃꯄꯥ ꯑꯅꯤꯗꯣ ꯇꯥꯔꯗꯨꯅ ꯆꯦꯟꯁꯤꯜꯂꯛꯏ꯫ ꯃꯇꯝ ꯑꯗꯨꯗ ꯌꯥꯏꯗꯣ ꯃꯄꯥ ꯅꯤꯡꯊꯦꯝꯕꯨ ꯍꯥꯠꯂꯒꯦ ꯈꯟꯗꯨꯅ ꯁꯠ ꯆꯣꯡꯁꯤꯜꯂꯒ ꯃꯈꯣꯔꯤ ꯑꯗꯨꯗ ꯃꯈꯨꯠ ꯑꯅꯤ ꯆꯪꯗꯨꯅ ꯅꯝꯁꯤꯟꯈ꯭ꯔꯦ꯫ ꯌꯥꯏꯅ ꯃꯄꯥ ꯅꯤꯡꯊꯦꯝꯒꯤ ꯉꯛꯁꯝ ꯑꯗꯨꯗ ꯀꯟꯅ ꯅꯝꯁꯤꯜꯂꯛꯄꯗꯨꯗ ꯅꯤꯡꯊꯦꯝ ꯃꯁꯥꯗꯣ ꯂꯦꯡꯕ ꯉꯝꯗ꯭ꯔꯦ꯫ ꯃꯥꯒꯤ ꯋꯥꯈꯜꯗꯗꯤ ꯑꯁꯨꯝꯅ ꯈꯜꯂꯤ, "ꯑꯩꯁꯦ ꯀꯅꯥꯅꯣꯝꯇꯅ ꯑꯩꯒꯤ ꯏꯁꯥꯁꯦ ꯑꯃꯨꯛꯇ ꯂꯦꯡꯕꯤꯔꯛꯂꯕꯗꯤ ꯁꯣꯏꯗꯅ ꯑꯉꯥꯡ ꯑꯁꯤꯗꯒꯤ ꯑꯩꯅ ꯉꯝꯒꯗꯕꯅꯤ꯫" ꯑꯗꯨꯝꯅ ꯃꯍꯥꯛꯅ ꯃꯁꯥꯗꯣ ꯂꯦꯡꯗꯤ ꯂꯦꯡꯅꯤꯡ, ꯂꯦꯡꯕꯗꯤ ꯉꯝꯗ, ꯌꯥꯝ ꯋꯥꯅ ꯂꯩꯔꯤꯉꯩ ꯆꯔꯛꯇꯨꯗ ꯊꯥꯕꯜꯂꯩ ꯑꯃꯗꯤ ꯆꯥꯎꯊꯣꯏ ꯑꯅꯤꯗꯣ ꯅꯤꯡꯊꯦꯝꯒꯤ ꯃꯅꯥꯛ ꯍꯦꯛ ꯌꯧꯔꯛꯄꯒ ꯃꯁꯥꯗꯣ ꯇꯥꯞ ꯄꯥꯏꯔꯒ ꯅꯣꯝꯂꯗꯨꯅ ꯍꯧꯗꯣꯛꯂꯝꯃꯤ꯫ "ꯏꯕꯨꯡꯉꯣ, ꯏꯕꯨꯡꯉꯣ, ꯁꯦ, ꯃꯤꯠꯇꯣ ꯑꯃꯨꯛꯇ ꯁꯤꯡꯉꯣ꯫ ꯁꯦ, ꯏꯃꯥꯅ ꯀꯧꯔꯤꯁꯤꯕꯨ ꯅꯪꯕꯨ ꯇꯥꯕ꯭ꯔꯣ?" ꯑꯁꯨꯝꯅ ꯅꯤꯡꯊꯦꯝꯒꯤ ꯃꯁꯥꯗꯣ ꯃꯃꯥ ꯊꯥꯕꯜꯂꯩꯅ ꯀꯧꯔ ꯀꯧꯔꯒ ꯅꯣꯝꯗꯨꯅ ꯍꯧꯗꯣꯛꯄ ꯑꯗꯨꯗ ꯅꯤꯡꯊꯦꯝꯗꯣ ꯃꯃꯥꯏ ꯃꯃꯤꯠ ꯍꯨꯃꯥꯡꯅ ꯄꯨꯝꯆꯣꯠ ꯆꯣꯠꯄ ꯃꯈꯩ ꯐꯨꯛ ꯍꯧꯒꯠꯂꯛꯏ꯫ ꯑꯗꯨꯒ ꯃꯆꯤꯜꯗ ꯁꯠ ꯍꯥꯏꯔꯛꯏ, "ꯈꯪꯕ꯭ꯔꯥ ꯅꯪ? ꯍꯧꯖꯤꯛꯇꯤ ꯑꯩꯅ ꯉꯝꯂꯦꯗꯅ꯫" ꯆꯥꯎꯊꯣꯏꯒ ꯊꯥꯕꯜꯂꯩꯒꯗꯣ ꯅꯤꯡꯊꯦꯝꯅ ꯑꯗꯨꯝꯅ ꯍꯥꯏꯔꯛꯄꯗꯨꯗ ꯌꯥꯝ ꯉꯛꯅ ꯌꯦꯡꯂꯒ ꯅꯤꯡꯊꯦꯝꯒꯤ ꯃꯃꯥꯏꯗꯒꯤ ꯇꯥꯔꯛꯂꯤꯕ ꯍꯨꯃꯥꯡꯗꯣ ꯇꯞꯅ ꯇꯩꯊꯣꯛꯄꯤꯔꯒ ꯍꯪꯂꯛꯏ, "ꯏꯕꯨꯡꯉꯣ, ꯀꯅꯥꯗꯅꯣꯅꯦ ꯅꯪꯅ ꯍꯥꯏꯔꯤꯗꯨꯕꯣ?" ꯅꯤꯡꯊꯦꯝ ꯀꯥ ꯑꯗꯨꯒꯤ ꯑꯀꯣꯏꯕꯗꯣ ꯀꯣꯏꯌꯦꯡ ꯌꯦꯡꯂꯛꯏ, ꯑꯗꯨꯒ ꯇꯞꯅ ꯍꯥꯏꯔꯛꯏ, "ꯏꯃꯥ, ꯍꯧꯖꯤꯛ ꯂꯩꯁꯅꯥꯒꯤ ꯃꯆꯥꯅꯨꯄꯤꯗꯣ ꯂꯥꯛꯑꯝꯃꯦ꯫" ꯑꯗꯨꯒ ꯁꯣꯝꯗꯅ ꯌꯥꯏꯗꯣ ꯃꯄꯥ ꯅꯤꯡꯊꯦꯝꯅ ꯉꯝꯈꯤꯕꯗꯨꯗ ꯌꯥꯝ ꯁꯥꯎꯅ ꯈꯪꯂꯥꯎ ꯂꯥꯎꯔꯛꯏ꯫ ꯌꯥꯏꯅ ꯑꯊꯦꯡꯕ ꯑꯍꯤꯡ ꯑꯗꯨꯗ ꯈꯪꯍꯧꯗꯅ ꯂꯥꯎꯔꯛꯄꯒꯤ ꯈꯣꯟꯖꯦꯜ ꯑꯗꯨ ꯇꯥꯕꯗ ꯃꯅꯥꯛꯇ ꯇꯨꯝꯂꯤꯕꯤ ꯃꯃꯥ ꯂꯩꯁꯅꯥꯗꯣ ꯃꯤꯀꯞ ꯊꯣꯔꯛꯂꯦ꯫ ꯑꯗꯨꯒ ꯃꯥꯁꯨ ꯐꯨꯛ ꯍꯧꯒꯠꯇꯨꯅ ꯃꯆꯥꯕꯨ ꯌꯦꯡꯂꯛꯏ꯫ ꯅꯥꯀꯜ ꯑꯃꯗꯅ ꯅꯤꯡꯊꯦꯝꯅ ꯂꯩꯁꯅꯥꯒꯤ ꯃꯆꯥ ꯂꯥꯛꯑꯝꯃꯤ ꯍꯥꯏꯕꯗꯨꯗ ꯊꯥꯕꯜꯂꯩꯗꯣ ꯉꯁꯥꯏ ꯃꯥꯅ ꯎꯔꯛꯈꯤꯕ ꯏꯁꯤꯡꯗ ꯇꯥꯕ ꯑꯉꯥꯡ ꯑꯃꯒꯤ ꯁꯛꯇꯝꯗꯣ ꯈꯪꯅꯤꯡ ꯅꯤꯡꯁꯤꯡꯉꯛꯏ꯫ ꯃꯇꯝ ꯑꯗꯨꯗ ꯊꯥꯕꯜꯂꯩꯅ ꯁꯠ ꯍꯪꯂꯛꯏ, "ꯉꯥꯏꯈꯣ ꯏꯕꯨꯡꯉꯣ, ꯅꯪꯅ ꯍꯦꯛ ꯍꯦꯛ ꯂꯩꯁꯅꯥꯒꯤ ꯃꯆꯥ, ꯂꯩꯁꯅꯥꯒꯤ ꯃꯆꯥ ꯍꯥꯏꯔꯤꯕꯗꯣ, ꯑꯉꯥꯡ ꯑꯗꯣ ꯀꯨꯆꯨ ꯃꯨꯕ꯭ꯔꯥ? ꯃꯁꯝ ꯈꯣꯏꯕ꯭ꯔꯥ? ꯃꯃꯤꯠ ꯂꯥꯎꯕ꯭ꯔꯥ?" ꯑꯗꯨꯒꯤ ꯃꯈꯥ ꯇꯥꯔꯛꯄꯗ ꯊꯥꯕꯜꯂꯩꯗꯣ ꯃꯁꯥꯗ ꯇꯨ ꯆꯨꯡꯈꯤꯕ ꯑꯃꯒꯨꯝꯅ ꯂꯠ ꯂꯠ ꯇꯧꯔꯗꯨꯅ ꯑꯃꯨꯛ ꯍꯥꯏꯔꯛꯏ, "ꯑꯉꯥꯡꯗꯣ ꯍꯦꯛ ꯌꯦꯡꯈꯤꯕꯗ ꯃꯤ ꯃꯥꯟꯗꯕ꯭ꯔꯥ?" ꯅꯤꯡꯊꯦꯝꯗꯣ ꯃꯃꯥꯒꯤ ꯋꯥꯍꯪꯗꯣ ꯈꯔ ꯆꯤꯡꯅꯔꯞ ꯇꯧꯅ ꯌꯦꯡꯂꯒ ꯈꯪꯍꯥꯏ ꯈꯪꯖꯤꯟ ꯑꯣꯏꯅ ꯁꯠ ꯍꯥꯏꯔꯛꯏ, "ꯆꯨꯝꯃꯤ ꯏꯃꯥ, ꯑꯉꯥꯡ ꯑꯗꯣ ꯃꯤꯒꯤ ꯇꯥꯏꯕꯪꯗ ꯈꯣꯡꯗꯥꯔꯛꯂꯕꯁꯨ ꯑꯩꯈꯣꯏ ꯃꯤꯑꯣꯏꯕꯒ ꯏꯃꯥꯟ ꯃꯥꯟꯅꯗꯕꯅꯤ꯫ ꯏꯃꯥꯅ ꯍꯥꯏꯔꯤꯕꯁꯤꯡꯗꯣ ꯂꯣꯏꯅ ꯆꯨꯝꯃꯤ꯫ ꯑꯗꯣ ꯑꯉꯥꯡ ꯑꯗꯨꯒꯤ ꯃꯁꯛꯇꯣ ꯏꯃꯥꯅ ꯀꯗꯥꯏꯗ ꯎꯔꯛꯈꯤꯕꯅꯣ?" ꯊꯥꯕꯜꯂꯩꯗꯣ ꯍꯧꯖꯤꯛꯇꯗ ꯀꯤꯕ ꯐꯥꯎꯔꯛꯏ꯫ ꯑꯗꯨꯒ ꯆꯥꯎꯊꯣꯏꯗ ꯁꯠ ꯑꯣꯟꯁꯤꯜꯂꯒ, "ꯃꯣꯏ ꯕꯕꯥ, ꯉꯁꯥꯏ ꯃꯣꯏ ꯕꯕꯥꯅ ꯑꯩꯒꯤ ꯋꯥꯈꯜꯅ ꯑꯣꯏꯔꯝꯒꯅꯤ ꯍꯥꯏꯕꯗꯣ ꯍꯧꯖꯤꯛꯇꯤ ꯑꯁꯦꯡꯕꯗꯣ ꯈꯪꯕꯤꯔꯕ꯭ꯔꯥ?" ꯑꯗꯨꯒ ꯑꯁꯣꯝ ꯅꯥꯀꯜꯗꯅ ꯂꯩꯁꯅꯥꯅ ꯃꯆꯥꯅꯨꯄꯤ ꯌꯥꯏꯕꯨ ꯌꯦꯡꯂꯛꯄ ꯃꯇꯝꯗꯗꯤ ꯌꯥꯏꯗꯣ ꯁꯣꯔ ꯃꯄꯤ ꯍꯣꯟꯗꯨꯅ ꯃꯈꯨꯠꯇꯣ ꯈꯨꯇꯨꯝ ꯇꯥꯁꯤꯜꯂꯒ ꯂꯨꯛꯊꯗꯨꯅ ꯂꯩꯔꯝꯃꯤ꯫ ꯃꯗꯨ ꯎꯕꯗ ꯂꯩꯁꯅꯥꯗꯣ ꯃꯆꯥꯕꯨ ꯁꯠ ꯀꯣꯟꯁꯤꯜꯂꯒ, "ꯏꯃꯥꯒꯤ ꯌꯥꯏ, ꯀꯩꯅꯣ ꯅꯪꯅ ꯇꯧꯔꯤꯁꯤꯕꯣ? ꯁꯦ, ꯅꯪ ꯒ꯭ꯌꯥꯟ ꯑꯃꯨꯛꯇ ꯇꯥꯔꯣ꯫" ꯃꯇꯝ ꯑꯗꯨꯗ ꯌꯥꯏꯗꯣ ꯃꯃꯥꯕꯨ ꯏꯟꯊꯣꯛꯅꯕ ꯍꯣꯠꯅꯩ꯫ ꯑꯗꯨꯕꯨ ꯂꯩꯁꯅꯥꯅ ꯆꯦꯠꯅ ꯀꯣꯟꯁꯤꯟꯈꯤꯕꯅ ꯃꯍꯥꯛ ꯂꯩꯊꯣꯛꯄ ꯉꯝꯗ꯭ꯔꯦ꯫ ꯑꯗꯨꯒ ꯇꯞꯅ ꯌꯥꯏꯗꯣ ꯃꯃꯥ ꯈꯛꯇꯪ ꯇꯥꯅꯕꯒꯤ ꯃꯑꯣꯡꯗ ꯅꯥꯁꯣꯟ ꯄꯤꯛꯅ ꯍꯥꯏꯔꯛꯏ, "ꯏꯃꯥ, ꯑꯩ ꯕꯕꯥ ꯍꯥꯠꯀꯅꯤ꯫" ꯃꯇꯝ ꯑꯗꯨꯗ ꯂꯩꯁꯅꯥꯗꯣ ꯃꯆꯥꯕꯨ ꯇꯞꯅ ꯏꯟꯊꯣꯛꯂꯒ ꯃꯆꯥꯒꯤ ꯃꯀꯣꯛꯇꯨꯗ ꯇꯞꯅ ꯅꯥꯟꯊꯔꯒ ꯍꯥꯏꯔꯛꯏ, "ꯌꯥꯏ, ꯅꯪ ꯑꯗꯨꯝꯅ ꯍꯥꯏꯒꯅꯨ꯫ ꯅꯄꯥꯗꯣ ꯅꯣꯡꯃ ꯅꯠꯇ꯭ꯔꯒ ꯅꯣꯡꯃꯗꯤ ꯏꯃꯥ ꯏꯆꯥꯕꯨ ꯂꯧꯕ ꯂꯥꯛꯈꯤꯅꯤꯌꯦ꯫" ꯌꯥꯏꯗꯣ ꯑꯃꯨꯛꯀꯁꯨ ꯇꯞꯅ ꯍꯥꯏꯔꯛꯏ, "ꯏꯃꯥ, ꯕꯕꯥꯗꯒꯤ ꯍꯦꯟꯅ ꯐꯠꯇꯕ ꯃꯤ ꯑꯃꯃꯨꯛ ꯂꯩꯔꯝꯂꯔꯣꯏ꯫" ꯃꯗꯨꯒꯤ ꯃꯇꯨꯡ ꯍꯟꯗꯛꯇꯤ ꯌꯥꯏꯗꯣ ꯀꯞꯂꯤ ꯀꯞꯂꯤ ꯇꯧꯔꯒ ꯃꯈꯥ ꯇꯥꯔꯛꯏ, "ꯑꯩꯁꯦ ꯂꯣꯟꯅꯕꯤꯒꯤ ꯃꯆꯥꯔꯥ? ꯃꯄꯥ ꯑꯃꯅ ꯃꯆꯥꯕꯨ ꯊꯤꯅ ꯊꯤꯅ ꯆꯩꯕ, ꯉꯥꯡꯕ, ꯃꯁꯤꯕꯨ ꯇꯥꯏꯕꯪꯒꯤ ꯆꯠꯅꯕꯤꯔꯥ?" ꯂꯩꯁꯅꯥꯗꯣ ꯆꯍꯤ 5ꯃꯨꯛꯇ ꯉꯥꯏꯔꯤꯕꯤ ꯃꯆꯥꯅꯨꯄꯤ ꯌꯥꯏꯅ ꯉꯥꯡꯊꯣꯔꯛꯂꯤꯕ ꯋꯥꯗꯨ ꯇꯥꯕꯗ ꯌꯥꯝꯅ ꯉꯛꯄꯁꯨ ꯐꯥꯎꯏ, ꯑꯗꯨꯒ ꯌꯥꯝ ꯀꯞꯅꯤꯡꯕꯁꯨ ꯐꯥꯎꯏ꯫ ꯑꯗꯨꯅ ꯃꯤꯠꯂꯨ ꯑꯅꯤꯗ ꯄꯤꯔꯥꯡ ꯏꯍꯧꯅ ꯍꯥꯏꯔꯛꯏ, "ꯏꯃꯥꯒꯤ ꯌꯥꯏ, ꯀꯔꯤꯅꯣ ꯅꯪꯅ ꯉꯥꯡꯉꯤꯕ ꯃꯌꯥꯝꯗꯨꯕꯣ? ꯏꯆꯥꯗꯤ ꯊꯤꯔꯁꯨ ꯏꯃꯥꯒꯤ ꯏꯐꯝꯗꯗꯤ ꯌꯥꯏꯊꯤꯕꯤꯅꯦ, ꯌꯥꯏꯊꯤꯕꯤ꯫ ꯅꯄꯥꯕꯨ ꯍꯥꯠꯀꯦ ꯍꯥꯏꯕ ꯋꯥꯍꯩꯗꯣ ꯃꯇꯨꯡ ꯑꯃꯨꯛ ꯍꯟꯅ ꯍꯥꯏꯒꯅꯨꯀꯣ, ꯏꯃꯥꯒꯤ ꯌꯥꯏ꯫" ꯑꯗꯨꯒ ꯑꯁꯣꯝ ꯅꯥꯀꯜꯗꯅ ꯑꯃꯨꯛ ꯊꯥꯕꯂꯩꯅ ꯃꯉꯣꯟꯗ ꯊꯦꯡꯅꯈꯤꯕ ꯊꯧꯗꯣꯛꯁꯤꯡ ꯑꯗꯣ ꯃꯆꯥꯅꯨꯄꯥ ꯅꯤꯡꯊꯦꯝꯗ ꯇꯝꯗꯨꯅ ꯈꯪꯍꯜꯂꯝꯃꯤ꯫ ꯃꯃꯥꯅ ꯋꯥꯔꯤ ꯑꯗꯣ ꯂꯤꯕ ꯂꯣꯏꯔꯛꯄꯗ ꯅꯤꯡꯊꯦꯝꯗꯣ ꯁꯠ ꯍꯥꯏꯔꯛꯏ, "ꯏꯃꯥ, ꯑꯩꯅ ꯍꯥꯏꯕ ꯆꯨꯝꯗ꯭ꯔꯥ? ꯂꯩꯁꯅꯥꯒꯤ ꯃꯆꯥꯗꯣ ꯃꯤ ꯅꯠꯇꯦ꯫ ꯑꯗꯨꯅꯅꯤ ꯑꯩꯅ ꯃꯐꯝ ꯑꯁꯤꯗ ꯂꯥꯛꯏꯕꯁꯨ꯫" ꯑꯁꯨꯝꯅ ꯅꯤꯡꯊꯦꯝ ꯃꯉꯣꯟꯗ ꯊꯣꯛꯈꯤꯕ, ꯃꯁꯥꯗ ꯐꯥꯎꯈꯤꯕ ꯀꯤ ꯍꯪꯒꯣꯏꯔꯕ ꯋꯥꯔꯤꯗꯣ ꯂꯤꯔꯛꯂꯝꯃꯤ꯫ "ꯏꯃꯥ, ꯅꯣꯡꯃ ꯅꯨꯃꯤꯗꯥꯡ ꯋꯥꯏꯔꯝ ꯑꯃ ꯑꯩꯅ ꯉꯥ ꯐꯥꯅꯕ ꯄꯥꯠꯇ ꯂꯥꯡ ꯊꯥꯕ ꯀꯨꯝꯒꯦ ꯍꯥꯏꯗꯨꯅ ꯍꯣꯕꯦ ꯍꯣꯕꯦ ꯈꯥꯡꯄꯣꯛꯁꯪ ꯑꯗꯨꯒꯤ ꯃꯅꯨꯡꯗ ꯆꯪꯉꯨꯕꯅꯤ꯫ ꯑꯗꯨꯕꯨ ꯃꯥꯅ ꯊꯣꯡꯖꯤꯜ ꯃꯄꯥꯟꯗꯨꯗ ꯂꯦꯞꯄꯒ ꯃꯌꯥ ꯏꯍꯤ ꯍꯤꯒꯠꯇꯨꯅ ꯂꯩꯔꯝꯃꯤ꯫ ꯃꯇꯝ ꯑꯗꯨꯗ ꯑꯩ ꯈꯪꯗꯨꯅ ꯇꯨꯡ ꯈꯪꯍꯟ ꯍꯜꯂꯒ ꯇꯨꯁꯤꯟꯈꯤ꯫ ꯑꯗꯨꯝꯅ ꯇꯧꯕꯗꯨꯗ ꯑꯩꯁꯨ ꯁꯥꯎꯅꯤꯡꯃꯟꯗꯅ ꯃꯥꯕꯨ ꯐꯨꯒꯦ ꯍꯥꯏꯗꯨꯅ ꯇꯧꯔꯨꯕꯅꯤ꯫ ꯑꯩꯁꯨ ꯉꯥꯏꯍꯥꯛꯇꯪꯗꯤ ꯒ꯭ꯌꯥꯟ ꯃꯥꯡꯈꯤ꯫ ꯑꯩꯅ ꯑꯗꯨꯝꯅ ꯇꯧꯕꯗꯨꯗ ꯑꯉꯥꯡ ꯑꯗꯣ ꯏꯃꯨꯡꯂꯣꯝꯗ ꯆꯦꯟꯁꯤꯟꯈꯤꯕ꯭ꯔꯥ ꯅꯠꯇ꯭ꯔꯒ ꯀꯗꯣꯝꯗ ꯊꯣꯛꯈ꯭ꯔꯕꯅꯣ ꯍꯥꯏꯕ ꯈꯪꯍꯧꯗ꯭ꯔꯦ꯫ ꯑꯗꯨꯗꯒꯤ ꯅꯨꯃꯤꯠꯁꯨ ꯑꯗꯨꯝ ꯇꯥꯈ꯭ꯔꯦ꯫ ꯑꯗꯨꯗꯒꯤ ꯑꯩꯅ ꯀꯦꯟꯗꯜ ꯆꯨꯈꯠꯀꯦ ꯍꯥꯏꯅ ꯃꯩꯈꯦꯠ ꯊꯤꯕ ꯃꯇꯝꯗ, ꯂꯩꯁꯅꯥꯒꯤ ꯐꯃꯨꯡ ꯑꯗꯨꯗ ꯑꯉꯥꯡ ꯑꯃ ꯇꯨꯝꯕꯒꯤ ꯃꯑꯣꯡ ꯑꯃꯗ ꯃꯃꯤ ꯁꯥꯃꯤ ꯎꯔꯛꯏ꯫ ꯃꯗꯨꯗ ꯑꯩꯁꯨ ꯀꯤꯕꯣꯏ ꯀꯩꯕꯣꯏ ꯇꯧꯔꯒ ꯃꯩꯈꯦꯠꯇꯨ ꯈꯦꯠꯂꯒ ꯀꯥꯡꯈꯜ ꯑꯗꯣ ꯁꯠ ꯍꯥꯏꯗꯣꯛꯇꯨꯅ ꯌꯦꯡꯂꯨꯕꯗ, ꯑꯉꯥꯡ ꯑꯗꯣ ꯏꯁꯤ ꯁꯤꯅ ꯇꯨꯝꯗꯨꯅ ꯂꯩꯔꯝꯃꯤ꯫ ꯃꯇꯝ ꯑꯗꯨꯗ ꯏꯃꯥ, ꯑꯩꯒꯤ ꯏꯁꯥꯗ ꯇꯨ ꯆꯨꯡꯈꯤꯕ ꯈꯪꯍꯧꯗꯦ꯫ ꯑꯗꯨꯗꯁꯨ ꯅꯠꯇꯦ, ꯅꯣꯡꯃ ꯑꯍꯤꯡ ꯅꯣꯡꯌꯥꯏ ꯑꯃꯗꯁꯨ ꯂꯩꯁꯅꯥꯅ ꯇꯨꯝꯂꯤꯉꯩꯗ ꯃꯥꯅ ꯐꯃꯥꯡꯗ ꯐꯝꯂꯒ ꯃꯈꯨꯠ ꯃꯁꯥꯗꯣ ꯀꯔꯤ ꯇꯧꯔꯤꯅꯣ ꯈꯪꯗꯦ, ꯄ꯭ꯔꯦꯛ ꯄ꯭ꯔꯦꯛ ꯊꯦꯛꯇꯨꯅ ꯂꯩꯔꯝꯃꯤ꯫ ꯑꯗꯨꯒꯤ ꯃꯇꯝ ꯑꯗꯨꯗꯗꯤ ꯑꯩ ꯀꯌꯥ ꯊꯣꯏꯅ ꯈꯟꯖꯤꯜꯂꯨꯗꯦ꯫ ꯑꯗꯨꯕꯨ ꯅꯨꯃꯤꯗꯥꯡ ꯋꯥꯏꯔꯝꯒꯤ ꯊꯧꯗꯣꯛ ꯑꯗꯨꯗꯗꯤ ꯑꯩ ꯇꯁꯦꯡꯅ ꯑꯉꯥꯡ ꯑꯗꯨꯕꯨ ꯀꯤꯕ ꯐꯥꯎꯔꯛꯈꯤ꯫ ꯑꯁꯨꯝꯅ ꯅꯤꯡꯊꯦꯝꯗꯣ ꯃꯃꯥ ꯑꯃꯗꯤ ꯃꯄꯥ ꯑꯅꯤꯗ ꯋꯥꯔꯤ ꯂꯤꯔꯝꯃꯤ꯫ ꯅꯤꯡꯊꯦꯝꯅ ꯂꯤꯔꯤꯕ ꯋꯥꯔꯤꯗꯣ ꯇꯥꯔꯕ ꯃꯇꯨꯡ, ꯊꯥꯕꯂꯩ ꯑꯃꯗꯤ ꯆꯥꯎꯊꯣꯏ ꯑꯅꯤꯗꯣ ꯍꯧꯖꯤꯛꯇꯤ ꯚꯥꯞ ꯇꯥꯔꯦ, ꯃꯈꯣꯏꯒꯤ ꯃꯁꯨ ꯑꯗꯣ ꯑꯆꯝꯕ ꯑꯉꯥꯡ ꯅꯠꯇ꯭ꯔꯦ ꯍꯥꯏꯕ꯫ ꯑꯗꯨꯅ ꯅꯣꯡ ꯍꯦꯛ ꯉꯥꯟꯕꯒ ꯃꯥꯏꯕ ꯀꯧꯔꯒ ꯌꯦꯡꯍꯜꯂꯁꯤ ꯍꯥꯏꯗꯨꯅ ꯂꯦꯞꯅꯈ꯭ꯔꯦ꯫ ꯑꯁꯨꯝꯅ ꯑꯍꯤꯡꯗꯣ ꯍꯧꯈ꯭ꯔꯦ꯫ ꯃꯗꯨꯒꯤ ꯅꯣꯡ ꯉꯥꯜꯂꯛꯄꯗ ꯕꯤꯅꯥꯗꯣ ꯐꯤ ꯃꯌꯥꯝ ꯑꯃ ꯁꯨꯃꯥꯡꯗ ꯆꯈꯥꯏꯔꯒ ꯊꯝꯃꯤ꯫ ꯃꯇꯝ ꯑꯗꯨꯗ ꯕꯤꯍꯥꯔꯤꯅ ꯍꯥꯏꯔꯛꯂꯝꯃꯤ, "ꯀꯔꯤꯅꯣ ꯃꯃꯥ, ꯅꯪꯅ ꯑꯁꯨꯛ ꯌꯥꯝꯈ꯭ꯔꯕ ꯐꯤꯁꯦ ꯁꯨꯃꯥꯡꯁꯤꯗ ꯂꯪꯊꯣꯛꯇꯨꯅ ꯊꯝꯂꯤꯁꯤꯕꯣ? ꯂꯣꯏꯅ ꯃꯣꯠꯄ ꯇꯥꯔꯦꯅꯦ꯫" ꯕꯤꯅꯥꯗꯣ ꯁꯥꯎꯔꯞ ꯇꯧꯅ ꯈꯨꯝꯂꯛꯏ, "ꯃꯣꯏ ꯕꯕꯥ, ꯃꯣꯏ ꯕꯕꯥꯗꯤ ꯄꯨꯛꯆꯦꯜ ꯆꯥꯎꯕꯅꯤꯅ ꯃꯤꯒꯁꯨ ꯌꯥꯝꯅ ꯄꯨꯁꯤꯜꯂꯛꯇꯨꯅ ꯊꯝꯕꯗꯥꯏꯅꯦ?" ꯑꯁꯤ ꯍꯥꯏꯔꯒ ꯃꯈꯨꯠꯇꯣ ꯁꯠ ꯊꯤꯟꯗꯨꯅ ꯃꯈꯥ ꯑꯃꯨꯛ ꯇꯥꯔꯛꯏ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯃꯈꯥ ꯀꯔꯤ ꯀꯔꯝ ꯇꯧꯔꯛꯀꯦ ꯍꯥꯏꯕꯗꯨ ꯃꯊꯪꯒꯤ ꯏꯄꯤꯁꯣꯗꯇ ꯃꯌꯥꯝ ꯄꯨꯟꯅ ꯑꯃꯨꯛ ꯈꯪꯃꯤꯟꯅꯔꯁꯤ꯫